welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration. ꯈꯨꯔꯨꯝꯖꯔꯤ꯫ Good afternoon, elite ꯇꯤꯚꯤꯒꯤ taste of cartoon, ꯀꯥꯔꯇꯨꯟꯒꯤ ꯃꯍꯥꯎ ꯃꯤꯡ ꯇꯥꯕꯤꯔꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯟꯅꯤꯡꯂꯤꯕ ꯍꯥꯏꯕꯗꯨ ꯑꯩꯍꯥꯛ ꯁꯨꯒꯥꯏꯅ ꯊꯝꯖꯒꯦ꯫ ꯑꯍꯥꯟꯕꯗ ꯂꯧꯈꯠꯆꯒꯦ ꯑꯩꯍꯥꯛ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ, ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ꯫ ꯌꯥꯝ ꯐꯖꯕ ꯆꯤꯡꯗꯨꯝ ꯑꯅꯤꯈꯛ ꯋꯥꯔꯤ ꯁꯥꯟꯅꯕꯒꯤ ꯋꯥꯔꯤꯅꯤ꯫ ꯑꯗꯨꯅ ꯃꯕꯥꯅꯤꯅ ꯀꯔꯤ ꯋꯥꯔꯤ ꯁꯥꯟꯅꯒꯦꯁꯦ, ꯆꯤꯡꯒꯨꯝꯕ, ꯄꯥꯠ, ꯇꯨꯔꯦꯜ ꯃꯌꯥꯝꯁꯤꯗ ꯑꯗꯨꯝ ꯕꯦꯁ ꯇꯧꯕꯅꯤ ꯑꯩꯈꯣꯏ ꯑꯩꯒꯥ ꯕꯤꯕꯤꯑꯦꯁꯀꯤꯁꯤ꯫ ꯑꯗ ꯆꯤꯡꯗꯨꯝ ꯑꯃꯁꯤꯅ ꯍꯥꯏꯔꯛꯑꯦ ꯀꯩ ꯍꯥꯏꯒꯦꯗ, ꯁꯔꯀꯥꯔꯅ ꯆꯤꯡ ꯀꯣꯛꯊꯣꯛꯄ ꯐꯥꯎꯕ ꯊꯤꯡꯕ ꯉꯝꯗ꯭ꯔꯤꯉꯩꯁꯤꯗ ꯀꯅꯥꯅ ꯋꯦꯠꯂꯦꯟ ꯀꯟꯒꯗꯣꯔꯤꯕ ꯑꯅ꯫ ꯅꯍꯥꯟꯁꯤ ꯑꯩꯈꯣꯏ ꯋꯦꯠꯂꯦꯟ ꯗꯦꯒꯤ ꯊꯧꯔꯝ ꯄꯥꯡꯊꯣꯛꯈꯤꯕꯅꯤ, ꯐꯦꯕ꯭ꯔꯨꯋꯥꯔꯤ 2ꯗ ꯄꯥꯡꯊꯣꯛꯈꯤꯕꯗꯣ, ꯑꯗꯨꯒꯤꯗꯨꯗ ꯌꯨꯝꯐꯝ ꯑꯣꯏꯔꯀꯥꯟꯗ ꯌꯦꯛꯂꯛꯄ ꯀꯥꯔꯇꯨꯟꯅꯦꯅ ꯊꯝꯖꯒꯦ꯫ ꯑꯗꯨꯅ ꯍꯧꯖꯤꯛ ꯐꯥꯎꯕꯗ ꯑꯩꯈꯣꯏ ꯆꯤꯡ ꯀꯣꯛꯊꯣꯛꯄ ꯃꯌꯥꯝꯁꯦ ꯊꯤꯡꯕ ꯉꯝꯗ꯭ꯔꯤ, ꯁꯤꯗ ꯀꯗꯥꯏꯗꯒꯤ ꯋꯦꯠꯂꯦꯟ ꯃꯌꯥꯝꯁꯤ ꯀꯟꯕ ꯉꯝꯗꯣꯏꯅꯣꯅ ꯍꯥꯏꯔꯛꯄꯅꯤ꯫ ꯑꯗ ꯆꯤꯡ ꯑꯃ ꯑꯁꯤꯅ ꯄꯦꯔꯤ ꯄꯦꯔꯤ ꯇꯧꯔꯒ ꯈꯨꯝꯃꯛꯑꯦ, ꯍꯧꯖꯤꯛ ꯄ꯭ꯔꯖꯥ ꯃꯤꯌꯥꯝ ꯌꯥꯝꯅ ꯋꯥꯔꯦ, ꯀꯞꯅ ꯂꯥꯎꯅꯕꯒꯤ ꯃꯔꯛꯁꯤꯗ ꯑꯗꯨꯒ ꯆꯪꯗꯦ, ꯁꯔꯀꯥꯔꯅ ꯑꯣꯏꯅ ꯀꯟꯕꯤꯔꯣꯅ꯫ ꯄ꯭ꯔꯖꯥ ꯃꯌꯥꯝꯗ ꯍꯥꯏꯕꯤꯔꯛꯑꯅꯨ, ꯆꯤꯡ ꯄꯥꯠ ꯇꯨꯔꯦꯜ ꯀꯟꯕꯗꯣ ꯑꯩꯈꯣꯏ ꯄ꯭ꯔꯖꯥ ꯌꯥꯝ ꯋꯥꯅꯔꯦ, ꯑꯗꯨꯅ ꯁꯔꯀꯥꯔꯅ ꯑꯗꯨꯝ ꯀꯔꯤ ꯇꯧꯈꯤꯒꯦ, ꯀꯔꯤ ꯑꯦꯛꯁꯟ ꯂꯧꯈꯤꯒꯦ, ꯀꯃꯥꯏꯅ ꯇꯧꯒꯦ, ꯀꯃꯥꯏꯅ ꯇꯧꯔ ꯌꯥꯅꯤ ꯑꯗꯣ ꯇꯧꯔꯒ ꯀꯟꯕꯤꯔꯣ, ꯄ꯭ꯔꯖꯥ ꯃꯌꯥꯝꯗ ꯍꯥꯏꯕꯤꯔꯛꯑꯅꯨ ꯁꯤꯅꯤ ꯉꯁꯥꯏ ꯃꯌꯥꯝꯅ ꯍꯥꯏꯕꯗꯣ꯫ ꯄ꯭ꯔꯖꯥ ꯃꯌꯥꯝꯁꯨ ꯆꯪꯉꯤ ꯍꯥꯏꯕꯗꯣ꯫ ꯄ꯭ꯔꯖꯥ ꯃꯌꯥꯝꯁꯤ ꯒ꯭ꯌꯥꯟ ꯇꯥꯗꯕ ꯃꯌꯥꯝ ꯑꯃ ꯌꯥꯎꯔꯦ꯫ ꯄꯣꯄꯤ ꯊꯥꯒꯨꯝꯁꯤ, ꯆꯤꯡ ꯀꯣꯛꯊꯣꯛꯀꯨꯝꯁꯤ, ꯐꯣꯔꯦꯁ ꯃꯥꯡꯍꯟꯒꯨꯝꯁꯤ ꯍꯥꯏꯕꯗ ꯌꯥꯗ꯭ꯔꯅ ꯍꯧꯖꯤꯛ ꯂꯥꯟ ꯍꯧꯔꯤꯕ ꯄꯣꯠꯅꯤ, ꯍꯧꯖꯤꯛ ꯂꯩꯔꯤꯕ ꯄꯣꯠꯁꯦ꯫ ꯑꯗꯨꯅ ꯑꯗꯩꯁꯤꯗ ꯁ꯭ꯋꯥꯏꯁꯤꯗ ꯑꯃꯨꯛ ꯋꯦꯠꯂꯦꯟ ꯃꯌꯥꯝ ꯑꯃ, ꯑꯩꯈꯣꯏ ꯋꯦꯠꯂꯦꯟ ꯃꯌꯥꯝ ꯑꯃ ꯃꯥꯡꯁꯤꯟꯈ꯭ꯔꯦ꯫ ꯂꯩꯔꯝꯕ ꯄꯥꯠ ꯃꯌꯥꯝ ꯑꯃ, ꯑꯗꯨꯝ ꯑꯗꯨꯁꯨ ꯂꯩꯉꯥꯛꯅ ꯑꯗꯨꯝ ꯁꯦꯝꯕ ꯉꯥꯛꯇꯅꯤ꯫ ꯄꯥꯠ ꯃꯌꯥꯝꯗ ꯁꯥꯒꯠꯂꯛꯏꯕ ꯑꯩꯈꯣꯏꯒꯤ ꯇꯦꯛꯅꯤꯀꯦꯜ ꯏꯟꯁꯇꯤꯇ꯭ꯌꯨꯠ ꯃꯌꯥꯝ ꯑꯃ, ꯀꯔꯤ ꯃꯌꯥꯝ ꯑꯃ, ꯑꯦꯗꯨꯀꯦꯁꯟ ꯏꯟꯁꯇꯤꯇ꯭ꯌꯨꯠ ꯃꯌꯥꯝ, ꯑꯗꯒꯤ ꯂꯩꯔꯤꯕ ꯃꯌꯥꯝꯁꯦ ꯑꯗꯨꯝ ꯃꯇꯝ ꯃꯇꯝꯗꯨꯒꯤ ꯁꯔꯀꯥꯔꯗꯨꯅ ꯇꯧꯈꯤꯕ ꯉꯥꯛꯇꯅꯤ꯫ ꯑꯗꯨꯕꯨ ꯇꯞꯅ ꯇꯞꯅ ꯍꯧꯖꯤꯛ ꯔꯤꯚꯥꯏꯚ ꯇꯧꯅꯕ ꯍꯣꯠꯅꯕ ꯃꯌꯥꯝꯁꯨ ꯌꯥꯎꯔꯤ꯫ ꯁꯤ ꯆꯤꯐ ꯃꯤꯅꯤꯁꯇꯔꯅ ꯂꯝꯐꯦꯜꯄꯥꯠꯇ ꯋꯥꯇꯔ ꯕꯣꯗꯤ ꯑꯃ ꯁꯦꯝꯅꯕ ꯀꯟꯅ ꯂꯨꯄꯥ ꯂꯥꯈ ꯀ꯭ꯔꯣꯔ ꯀꯌꯥ ꯊꯥꯗꯔꯒ ꯀꯟꯅ ꯁꯦꯝꯕ ꯍꯧꯅꯔꯤ꯫ ꯑꯗꯨ ꯍꯟꯗꯛ ꯐꯦꯕ꯭ꯔꯨꯋꯥꯔꯤꯒꯤ ꯑꯔꯣꯏꯕ ꯆꯌꯣꯜꯁꯤꯗꯁꯨꯅꯤ ꯑꯩꯈꯣꯏꯒꯤ ꯊꯦꯡꯒꯨ ꯆꯤꯡꯁꯤꯗ ꯂꯩꯔꯤꯕ ꯋꯥꯇꯔ ꯑꯦꯃ꯭ꯌꯨꯁꯃꯦꯟ ꯄꯥꯔꯛ ꯂꯣꯏꯁꯤꯟꯒꯅꯤ ꯍꯥꯏꯗꯅ ꯂꯩꯕ ꯄꯣꯠꯅꯤ꯫ ꯌꯦꯡꯁꯤ꯫ ꯑꯗꯨꯅ ꯁ꯭ꯋꯥꯏꯁꯤꯡꯁꯤꯗ ꯑꯩꯈꯣꯏ ꯄ꯭ꯔꯖꯥꯁꯤꯡ ꯌꯥꯎꯍꯟꯕꯤꯔꯅꯨ, ꯁꯔꯀꯥꯔꯅ ꯁꯤ ꯐꯩ ꯍꯥꯏꯕꯗꯣ ꯇꯧꯔꯒ ꯈꯪꯉ ꯇꯧꯕꯤꯔꯣ ꯍꯥꯏꯗꯅ ꯑꯗꯨꯒꯤ ꯄꯥꯎꯖꯦꯜ ꯑꯃꯈꯛ ꯄꯤꯕ ꯀꯥꯔꯇꯨꯟꯅꯤ ꯍꯥꯏꯗꯅ ꯊꯝꯖꯒꯦ꯫ ꯃꯊꯪꯗ ꯂꯩꯔꯤꯁꯤꯅ ꯄꯣꯛꯅꯐꯝꯒꯤ ꯕꯥꯜ ꯎꯍꯩ ꯍꯥꯏꯕꯗꯨꯅꯤ꯫ ꯕꯥꯜ ꯎꯍꯩꯁꯤꯗ ꯑꯩꯈꯣꯏꯒꯤ ꯆꯤꯐ ꯃꯤꯅꯤꯁꯇꯔꯒꯤꯗ ꯃꯦꯃꯣꯔꯦꯟꯗꯝ ꯃꯌꯥꯝ ꯑꯃ ꯄꯤꯁꯤꯜꯂꯛꯄ ꯂꯥꯛꯄꯗꯨꯅꯤ, ꯁꯤ ꯇꯧꯕꯤꯌꯨ, ꯁꯤ ꯇꯧꯕꯤꯌꯨꯅ꯫ ꯑꯗꯒꯤ ꯁꯤꯟꯗꯨꯅꯤ ꯎꯠꯂꯤꯁꯦ꯫ ꯑꯗ ꯃꯥꯅ ꯍꯥꯏꯔꯦ, ꯍꯟꯗꯛ ꯊꯥꯒꯤ MOU, ꯍꯥꯏꯗꯤ ꯃꯦꯃꯣꯔꯦꯟꯗꯝ ꯑꯣꯐ ꯑꯟꯗꯔꯁ꯭ꯇꯦꯟꯗꯤꯡꯁꯤ ꯀꯌꯥ ꯁꯨꯔꯦ ꯄꯤꯁꯤꯜꯂꯛꯏꯁꯦ? ꯍꯥꯌꯔ ꯑꯣꯊꯣꯔꯤꯇꯤ ꯀꯌꯥꯕꯨ ꯌꯥꯎꯔꯨꯗꯦ, ꯑꯃꯠꯇ ꯌꯥꯔꯣꯏꯗꯕ ꯉꯥꯛꯇꯅ ꯃꯥꯏ ꯃꯌꯥꯝꯁꯤꯗ ꯁꯦꯀ꯭ꯔꯦꯇꯔꯤꯗ ꯍꯥꯏꯕꯅꯤ꯫ ꯄꯤꯁꯤꯜꯂꯛꯄ ꯃꯌꯥꯝꯁꯤ ꯁꯤ ꯇꯧꯕꯤꯌꯨ, ꯁꯤ ꯇꯧꯕꯤꯌꯨ, ꯃꯌꯥꯝ ꯑꯃ ꯄꯤꯁꯤꯜꯂꯛꯄ ꯂꯩꯔꯦ꯫ ꯑꯗꯒꯤ ꯅꯍꯥꯟꯁꯤ ꯁꯣꯏ ꯇꯧꯔꯕꯅꯤ ꯖꯅꯋꯥꯔꯤ 24ꯗ, ꯑꯗꯨꯅ ꯅꯨꯃꯤꯠ 4ꯅꯤꯗ ꯉꯥꯏꯁꯜꯂꯛꯑꯦ, ꯇꯥꯡ 8ꯗ ꯐꯥꯗꯣꯏꯅꯤ꯫ ꯉꯁꯤ ꯇꯥꯡ 4 ꯌꯧꯔꯦ꯫ ꯑꯗꯨꯅ ꯀꯃꯥꯏꯅ ꯇꯧꯒꯗꯒꯦ ꯍꯥꯏꯕꯁꯨ ꯑꯆꯧꯕ ꯋꯥꯍꯪ ꯑꯣꯏꯔꯤ꯫ ꯑꯗꯨ ꯉꯁꯤꯒꯤ ꯄꯥꯎ ꯆꯦꯁꯤꯡꯗ ꯃꯅꯤꯄꯨꯔꯒꯤ ꯆꯤꯐ ꯃꯤꯅꯤꯁꯇꯔꯅ ꯑꯩꯈꯣꯏꯒꯤ ꯍꯣꯝ ꯃꯤꯅꯤꯁꯇꯔ ꯑꯃꯤꯠ ꯁꯥꯍ ꯎꯅꯔꯨꯔꯒ ꯇꯣꯞ ꯇꯣꯞꯄ ꯀꯔꯤꯒꯨꯝꯕ ꯈꯔꯗꯤ ꯄ꯭ꯔꯖꯥꯁꯤꯡꯒꯤ, ꯃꯅꯤꯄꯨꯔ ꯄ꯭ꯔꯖꯥꯁꯤꯡꯒꯤ ꯑꯣꯏꯕ ꯌꯥꯏꯐꯒꯗꯕ ꯈꯔꯗꯤ ꯇꯧꯔꯛꯀꯅꯤ ꯍꯥꯏꯕꯒꯤ ꯊꯥꯖꯕ ꯂꯩ ꯍꯥꯏꯁꯤ ꯑꯩꯈꯣꯏ ꯃꯥꯒꯤ ꯁꯣꯁꯤꯌꯦꯜ ꯃꯤꯗꯤꯌꯥ ꯍꯥꯏꯇꯥꯔꯦ, ꯑꯦꯛꯁ, ꯍꯥꯟꯅ ꯇ꯭ꯋꯤꯇꯔ ꯑꯣꯏꯔꯝꯕꯗ ꯊꯥꯒꯠꯂꯛꯄꯗꯒꯤ ꯉꯁꯤ ꯄꯥꯎ ꯆꯦꯁꯤꯡꯗ ꯂꯣꯏꯅ ꯌꯥꯎꯅꯔꯤꯗꯨꯅꯤ꯫ ꯃꯅꯨꯡꯗ ꯀꯩꯅꯣꯗꯤ ꯀꯅꯥꯝ ꯍꯥꯏꯗꯦ, ꯃꯥꯅꯁꯨ ꯍꯥꯏꯗꯣꯛꯇ꯭ꯔꯕꯅꯤꯅ ꯑꯗꯨꯝꯕ ꯋꯥꯐꯝ ꯂꯩꯕꯗꯨꯅꯤ꯫ ꯑꯗꯨꯅ ꯁ꯭ꯋꯥꯏꯁꯤꯗ ꯄꯤꯁꯤꯜꯂꯛꯏꯕ ꯃꯦꯃꯣꯔꯦꯟꯗꯝ ꯃꯌꯥꯝꯁꯤ ꯌꯥꯝ ꯊꯤꯅ ꯌꯥꯝꯃꯝꯃꯅꯤ꯫ ꯑꯗꯨꯕꯨ ꯍꯥꯌꯔ ꯑꯣꯊꯣꯔꯤꯇꯤꯒꯤ ꯑꯌꯥꯕ ꯌꯥꯎꯗ꯭ꯔꯗꯤ ꯀꯔꯤꯝ ꯇꯧꯕ ꯉꯝꯃꯣꯏ ꯍꯥꯏꯅ ꯍꯥꯏꯕ ꯋꯥꯐꯝꯗꯨꯅꯤ꯫ ꯑꯗꯨꯅ ꯍꯥꯏꯗꯨꯅꯤ, ꯑꯦꯅꯤ ꯖꯤ ꯍꯨꯖꯨꯔꯒꯤ ꯇꯥꯏꯞꯇ ꯂꯩꯔꯒꯨꯝꯁꯤ ꯀꯥꯏꯅ ꯇꯣꯉꯥꯟ ꯇꯣꯉꯥꯟꯕ ꯑꯦꯛꯁꯄꯥꯔꯠ ꯃꯌꯥꯝꯅ ꯍꯥꯏꯗꯨꯅꯤ꯫ ꯃꯤꯗ ꯆꯠꯂꯒ ꯃꯈꯣꯡ ꯀꯣꯜꯂꯒ ꯅꯣꯜꯂꯨꯕꯒꯤ ꯃꯑꯣꯡꯗ ꯇꯧꯕꯗꯨ ꯇꯧꯔꯒꯨꯝꯁꯤ꯫ ꯏꯖꯠ ꯂꯩꯅ ꯑꯩꯈꯣꯏ ꯁꯤ ꯅꯠꯇꯗꯤ ꯌꯥꯔꯣꯏ ꯍꯥꯏꯕ ꯋꯥꯐꯝꯗꯨꯅꯤ꯫ ꯕ꯭ꯔꯤꯇꯤꯁꯅ ꯄꯥꯜꯂꯤꯉꯩ ꯃꯇꯝꯗ ꯑꯩꯈꯣꯏꯒꯤ ꯀꯪꯂꯥ ꯃꯃꯥꯡꯗ ꯁꯥꯍꯦꯕ ꯑꯉꯧꯕ ꯃꯉꯥꯒꯤ ꯃꯉꯛ ꯀꯦꯟꯈꯤꯗꯨꯅꯤ, ꯑꯩꯒꯤ ꯄ꯭ꯔꯖꯥꯅ ꯌꯥꯗ꯭ꯔꯦ ꯍꯥꯏꯗꯅ꯫ ꯃꯗꯨꯒꯨꯝꯕ ꯂꯤꯗꯔ ꯄꯥꯝꯃꯤ ꯍꯥꯏꯗꯅ ꯍꯧꯖꯤꯛ ꯃꯌꯥꯝ ꯑꯃ ꯂꯥꯎꯅꯔꯤꯕꯅꯤ꯫ ꯌꯦꯡꯁꯤ ꯀꯔꯤ ꯇꯧꯔꯛꯀꯗꯒꯦ꯫ ꯌꯥꯝ ꯍꯔꯥꯎ ꯍꯔꯥꯎꯅ ꯑꯩꯈꯣꯏ ꯊꯥꯒꯠꯂꯛꯄ ꯎꯔꯦ꯫ ꯃꯌꯥꯝꯁꯨ ꯉꯁꯤꯒꯤ ꯄꯥꯎ ꯆꯦꯁꯤꯡꯗ ꯌꯥꯎꯔꯦ꯫ ꯑꯗꯨꯕꯨ ꯄꯤꯁꯤꯜꯂꯛꯏꯕ MOU ꯃꯌꯥꯝꯁꯤꯡꯁꯤꯗꯤ ꯍꯥꯌꯔ ꯑꯣꯊꯣꯔꯤꯇꯤ ꯁꯦꯟꯇꯔꯗꯒꯤ ꯑꯌꯥꯕ ꯌꯥꯎꯗ꯭ꯔꯗꯤ ꯌꯥꯔꯣꯏꯗꯕ ꯐꯤꯕꯝꯗ ꯂꯩꯕꯅꯤꯅ ꯀꯌꯥ ꯁꯨꯔꯦꯅ ꯃꯥꯅ ꯍꯥꯏꯕꯒꯤ ꯁꯤꯟꯗꯨꯅꯤ꯫ ꯌꯥꯝ ꯐꯖꯕ ꯁꯤꯁꯨ ꯁꯤꯟꯅꯤ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤꯅꯤ꯫ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯅꯩꯔꯦ ꯍꯥꯏꯁꯤꯗ ꯁꯤꯐꯥꯏꯁꯤꯡ ꯒ꯭ꯌꯥꯟ ꯇꯥꯗꯕꯒꯤ ꯃꯑꯣꯡꯅꯤ꯫ ꯑꯗꯨꯅ ꯁꯤ ꯀꯃꯥꯏꯅ ꯑꯣꯏꯔꯛꯏꯅꯣ ꯍꯥꯏꯕꯗꯨ ꯃꯌꯥꯝꯅ ꯈꯪꯒꯗꯕꯅꯤ꯫ ꯀꯅꯥꯕꯨ ꯉꯥꯛꯂꯒ ꯀꯅꯥꯕꯨ ꯁꯥꯟꯅꯒꯗꯣꯏꯅꯣ ꯒ꯭ꯌꯥꯟꯒ ꯇꯥꯔꯛꯇ꯭ꯔꯦꯗ ꯍꯥꯏꯅ ꯁꯤꯐꯥꯏ ꯑꯃꯅ ꯍꯥꯏꯕꯅꯤ꯫ ꯀꯅꯥ ꯀꯅꯥ ꯉꯥꯛ ꯁꯦꯟꯗꯣꯏꯅꯣ ꯍꯥꯏꯁꯦ ꯒ꯭ꯌꯥꯟ ꯇꯥꯗ꯭ꯔꯦ꯫ ꯑꯗ ꯑꯃꯁꯤꯅ ꯍꯥꯏꯔꯦ, ꯀꯅꯥꯅ ꯃꯤꯆꯝ, ꯀꯅꯥꯅ ꯈꯨꯠꯂꯥꯏ ꯄꯥꯏꯕ, ꯐꯤꯖꯣꯜꯁꯨ ꯏꯃꯥꯟꯇ ꯃꯥꯟꯅꯔꯤꯁꯤꯕꯣꯅ꯫ ꯍꯧꯖꯤꯛ ꯂꯩꯔꯤꯕ ꯐꯤꯕꯝꯁꯦ ꯃꯅꯤꯄꯨꯔꯒꯤ ꯁꯤꯆꯨꯋꯦꯁꯟꯁꯤꯗꯅꯤ ꯇꯧꯔꯛꯏꯕ꯫ ꯀꯃꯥꯏꯅ ꯇꯧꯅ ꯍꯧꯔꯛꯈꯤꯕꯅꯣ? ꯀꯨꯀꯤ ꯃꯤꯂꯤꯇꯦꯟꯁꯤꯡꯅ ꯑꯗꯨꯒꯨꯝꯕ ꯃꯦ 3ꯗ ꯈꯨꯠꯂꯥꯏ ꯄꯥꯏꯔꯒ ꯑꯗꯨꯒꯨꯝꯕ ꯇꯣꯔꯕꯨꯡ ꯕꯪꯒꯂꯥ, ꯐꯨꯒꯥꯎꯆꯥꯛ ꯏꯈꯥꯏ ꯃꯌꯥꯝ ꯑꯃꯗ ꯃꯩ ꯊꯥꯗꯅ, ꯌꯨꯝ ꯃꯩ ꯊꯥꯕ ꯃꯌꯥꯝ ꯑꯃ ꯇꯧꯔꯛꯈꯤꯕ, ꯑꯔꯕꯟ ꯔꯦꯞ ꯇꯧꯏ ꯍꯥꯏꯕꯒꯤ ꯋꯥꯐꯝꯁꯨ ꯂꯩꯔꯤꯕ ꯃꯌꯥꯝ ꯑꯃ ꯂꯩꯔꯤꯕꯗꯨꯅꯤ꯫ ꯑꯗꯨꯗꯒꯤꯅꯤ ꯑꯩꯈꯣꯏ ꯈꯨꯠꯂꯥꯏ ꯂꯥꯛꯇꯅ ꯈꯣꯠꯇꯅ ꯃꯌꯥꯝꯗꯒꯤ ꯂꯧꯔꯒ ꯍꯧꯖꯤꯛ ꯇꯧꯔꯤꯕ ꯃꯌꯥꯝꯁꯤ ꯀꯔꯝꯕ ꯐꯤꯕꯝꯗ ꯑꯣꯏꯔꯛꯏꯕ? ꯃꯅꯤꯄꯨꯔꯁꯤ ꯁꯨꯃꯥꯏꯅ ꯑꯣꯏꯔꯛꯀꯅꯤ ꯀꯥꯏꯁꯤ ꯀꯅꯥꯝ ꯊꯥꯖꯔꯝꯃꯣꯏ꯫ ꯌꯥꯝ ꯅꯨꯡꯉꯥꯏꯕ land of festival, state of festival ꯂꯩꯔꯝꯃꯕꯅꯤ꯫ ꯍꯦꯛꯇ ꯐꯦꯁꯇꯤꯚꯦꯜꯁꯤ ꯊꯥ ꯈꯨꯗꯤꯡꯒꯤ ꯄꯥꯡꯊꯣꯛꯇꯅ, ꯑꯗꯒꯤ ꯐꯦꯃꯤꯅꯥ ꯃꯤꯁ ꯏꯟꯗꯤꯌꯥ ꯇꯧꯗꯅ ꯍꯦꯛꯇ ꯑꯩꯈꯣꯏꯁꯤ ꯅꯨꯡꯉꯥꯏꯕ ꯍꯥꯏꯕꯗꯨꯕꯨ ꯅꯨꯡꯉꯥꯏꯕ ꯃꯔꯦꯜ ꯑꯃꯗ ꯂꯩꯔꯛꯄꯅꯤ꯫ ꯑꯗꯨꯒꯤ ꯅꯨꯡꯉꯥꯏꯕꯗꯨꯗ ꯍꯥꯞꯍꯧꯗꯕꯗ ꯉꯥꯏꯕꯅꯤ꯫ ꯑꯩꯈꯣꯏꯒꯤ ꯌꯨ ꯂꯤꯒꯦꯂꯥꯏꯁ ꯇꯧꯕꯩꯁꯤꯁꯨ ꯀꯣꯟꯅ ꯂꯥꯟ ꯃꯅꯨꯡꯗ ꯂꯤꯒꯦꯂꯥꯏꯁ ꯇꯧꯔꯛꯄꯅꯤ, ꯑꯗꯨꯅ ꯏꯔꯥꯡ ꯂꯥꯡꯕ ꯉꯝꯗ꯭ꯔꯦ꯫ ꯑꯗꯥꯏ ꯃꯇꯝꯗ ꯑꯣꯏꯔꯗꯤ ꯑꯩꯈꯣꯏꯒꯤ ꯑꯥꯎꯠꯂꯦꯠ ꯃꯌꯥꯝꯅ, ꯌꯨ ꯌꯣꯟꯐꯝ ꯑꯥꯎꯠꯂꯦꯠ ꯃꯌꯥꯝꯁꯤꯗ ꯂꯣꯏꯅ ꯄꯩꯔꯗꯕꯅꯤ ꯖꯒꯥ ꯖꯒꯥꯁꯤꯡꯗ꯫ ꯑꯗꯨꯅꯤ ꯍꯧꯖꯤꯛꯁꯤ ꯀꯔꯤ ꯐꯤꯕꯝꯗ ꯂꯩꯔꯒꯦ? ꯈꯨꯠꯂꯥꯏ ꯄꯥꯏꯔꯒ ꯂꯣꯏꯅ ꯆꯠꯂꯦ ꯍꯥꯏꯗꯅ ꯉꯁꯥꯏꯒꯤ ꯀꯥꯔꯇꯨꯅꯤꯁꯁꯤꯅ ꯁꯨꯝ ꯅꯤꯡꯉꯝꯗꯕ ꯐꯣꯡꯗꯣꯛꯄ ꯑꯗꯨꯒꯨꯝꯕ ꯑꯩꯈꯣꯏꯒꯤ ꯀꯥꯔꯇꯨꯟꯅꯤ ꯍꯥꯏꯗꯅ ꯊꯝꯖꯒꯦ꯫ ꯃꯊꯪꯗ ꯂꯩꯔꯤꯁꯤꯅ ꯑꯩꯈꯣꯏ ꯅꯥꯔꯣꯜ ꯊꯧꯗꯥꯡꯒꯤ ꯍꯋꯥꯗꯣ ꯂꯩꯔꯥꯡꯗꯣꯅꯤ꯫ ꯍꯋꯥꯗꯣ ꯂꯩꯔꯥꯡꯗꯣꯁꯤ ꯌꯥꯝ ꯏꯟꯇꯔꯦꯁꯇꯤꯡ ꯑꯣꯏꯕ ꯄꯣꯠꯅꯤ꯫ ꯑꯩꯈꯣꯏꯒꯤ ꯑꯉꯥꯡꯁꯤꯡꯁꯤꯗ ꯇꯥꯕ ꯃꯃꯤꯁꯦ ꯃꯥꯅ ꯑꯩꯈꯣꯏꯒꯤ ꯆꯤꯊꯤ ꯑꯣꯏꯅ ꯂꯧꯕꯁꯨ ꯌꯥꯔꯦ, ꯅꯠꯇ꯭ꯔꯒ ꯐꯣꯟ ꯑꯣꯏꯅ ꯂꯧꯕꯁꯨ ꯌꯥꯔꯦ, ꯌꯦꯛꯏ ꯄꯣꯠꯁꯦ꯫ ꯑꯗꯨꯗ ꯃꯥꯅ ꯍꯥꯏꯔꯦ ꯃꯄꯥꯁꯤꯗ, "ꯃꯃꯥꯅꯁꯨ ꯌꯥꯝꯅ ꯎꯅꯅꯤꯡꯉꯤ, ꯀꯣꯔꯠꯇ ꯎꯅꯁꯤ" ꯍꯥꯏꯔꯛꯑꯦꯅ꯫ ꯗꯤꯚꯣꯔꯁꯤꯒꯤ ꯀꯔꯤꯒꯤ ꯀꯦꯁ ꯂꯩꯕ ꯑꯣꯏꯔꯝꯒꯅꯤ, ꯑꯗꯨꯝꯕ ꯄꯣꯠꯇꯨꯗꯅꯦ ꯃꯣꯕꯥꯏꯜ ꯑꯣꯏꯕ ꯌꯥꯏ, ꯅꯠꯇ꯭ꯔꯒꯅ ꯑꯩꯈꯣꯏꯒꯤ ꯆꯤꯊꯤ ꯑꯣꯏꯅ ꯄꯤꯔꯛꯄ ꯌꯥꯏ꯫ ꯑꯗꯨꯅ ꯑꯗꯨ ꯃꯄꯥꯒꯤ ꯃꯅꯥꯛꯁꯤꯗ ꯂꯥꯛꯄꯅꯦ꯫ ꯑꯗꯨꯅ ꯃꯇꯝꯗꯨꯗ ꯑꯉꯥꯡꯗꯨꯅ ꯀꯔꯤ ꯑꯣꯏꯔꯝꯒꯗꯒꯦ ꯍꯥꯏꯕꯁꯦ ꯁꯨꯝꯕ ꯃꯌꯥꯝ ꯑꯃ, ꯃꯃꯥ ꯃꯄꯥ ꯈꯥꯏꯗꯣꯛꯅꯕꯗꯤ ꯂꯥꯏꯕ, ꯑꯉꯥꯡꯗ ꯇꯥꯒꯗꯕ ꯃꯃꯤꯁꯤ ꯌꯥꯝ ꯅꯨꯡꯉꯥꯏꯇꯕ ꯃꯌꯥꯝ ꯑꯃ ꯌꯥꯎꯏ꯫ ꯂꯩꯈꯤꯗꯕꯅ ꯇꯣꯉꯥꯟꯕ ꯑꯃꯅꯤ꯫ ꯑꯗꯨ ꯂꯩ ꯂꯩꯅ ꯃꯃꯥ ꯀꯗꯥꯏꯅꯣ, ꯑꯗꯒꯤ ꯃꯃꯥꯅ ꯃꯄꯥ ꯎꯅꯍꯟꯗꯕ, ꯃꯄꯥꯅ ꯌꯣꯛꯑꯒꯅ ꯃꯃꯥ ꯎꯅꯍꯟꯗꯕ, ꯁꯨꯒꯨꯝꯕ ꯃꯌꯥꯝꯁꯦ ꯊꯣꯛꯑꯦ ꯑꯗꯨꯅꯤ꯫ ꯑꯗꯨꯕꯨ ꯃꯗꯨꯒꯤ ꯑꯣꯟꯅ ꯇꯩꯅꯕꯗꯅꯤ ꯁꯤꯅ꯫ ꯃꯃꯥꯅꯁꯨ ꯌꯥꯝ ꯎꯅꯅꯤꯡꯉꯤ, ꯀꯣꯔꯠꯇ ꯎꯅꯁꯤ ꯍꯥꯏꯔꯛꯑꯦꯅ ꯌꯥꯝ ꯐꯖꯕ, ꯅꯣꯛꯅꯤꯡꯕ ꯑꯃꯁꯨ ꯌꯥꯎꯕ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯍꯥꯏꯁꯤꯗ ꯑꯩꯈꯣꯏ ꯃꯇꯩ ꯃꯅꯥꯎꯁꯦ ꯈꯕꯔ, ꯑꯌꯨꯛ ꯉꯟꯇꯥꯒꯤ ꯈꯕꯔ ꯄꯥꯔꯒ ꯋꯥꯔꯤ ꯋꯥꯇꯥꯏ ꯁꯥꯟꯅꯕꯗꯨꯅꯤ꯫ ꯑꯗ ꯃꯥꯏ ꯅꯨꯄꯥꯁꯤꯅ ꯍꯥꯏꯕꯅꯤ, "ꯑꯦ, ꯏꯔꯥꯡ ꯂꯩꯇ꯭ꯔꯦ ꯍꯥꯏꯔꯤꯅꯦꯅ" ꯈꯕꯔꯗꯣ ꯍꯥꯏꯕꯗꯣ꯫ ꯑꯗ ꯃꯥꯏ ꯅꯨꯄꯤꯗꯨꯅ ꯍꯥꯏꯔꯦ, "ꯑꯦ, ꯅꯣꯡꯃꯗ ꯑꯍꯨꯝ ꯃꯔꯤꯗꯒꯤ ꯍꯦꯟꯅ ꯁꯤꯗ꯭ꯔꯦꯗꯥꯅ꯫ ꯌꯥꯝ ꯁꯤꯔꯒꯅ ꯏꯔꯥꯡ ꯂꯩꯕ ꯑꯣꯏꯗꯕ, ꯑꯅꯤ ꯑꯍꯨꯝ ꯁꯤꯕꯁꯤꯗꯤ ꯏꯔꯥꯡ ꯂꯩꯇ꯭ꯔꯦꯅ"꯫ ꯑꯗꯨꯅ ꯑꯩꯈꯣꯏꯒꯤ ꯃꯤꯒꯤ ꯚꯦꯂ꯭ꯌꯨꯁꯤ ꯃꯥꯡꯉꯛꯄ, ꯍꯧꯖꯤꯛꯁꯤ ꯁꯤꯕ ꯅꯥꯕ ꯈꯪꯗꯅ ꯅꯍꯥ ꯃꯌꯥꯝ ꯑꯃ ꯊꯣꯛꯂꯛꯏꯕ, ꯀꯅꯥꯅ ꯑꯣꯏꯍꯜꯂꯛꯈꯤꯕꯅꯣ, ꯀꯔꯤ ꯑꯣꯏꯔꯛꯈꯤꯕꯅꯣ, ꯅꯥꯀꯜ ꯑꯅꯤꯃꯛꯇ ꯇꯧꯔꯤꯕ ꯃꯌꯥꯝꯁꯤ ꯀꯩꯅꯣ? ꯁꯤ ꯌꯥꯝ ꯑꯆꯧꯕ ꯑꯋꯥꯕ ꯑꯃꯅꯤ꯫ ꯍꯧꯖꯤꯛꯁꯨ ꯀꯨꯀꯤꯁꯤꯡ ꯌꯥꯝ ꯁꯥꯊꯤꯅ ꯑꯋꯥꯕ, ꯑꯗꯒꯤ ꯐꯔꯖꯣꯜꯗ, ꯑꯗꯒꯤ ꯆꯨꯔꯥꯆꯥꯟꯄꯨꯔꯗ ꯃꯩ ꯂꯥꯛꯇꯕꯒꯤ ꯑꯋꯥꯕ ꯃꯌꯥꯝ ꯑꯃ, ꯑꯅꯥꯕꯒꯤ ꯃꯌꯥꯝ ꯑꯃ, ꯑꯗꯣ ꯈꯔ ꯃꯈꯩꯅ ꯑꯗꯨꯝ ꯆꯣꯡꯕ ꯐꯜꯂ ꯇꯧꯖꯕ, ꯑꯗꯨ ꯃꯔꯛꯇꯗꯤ ꯑꯗꯨꯝ ꯄꯥꯝꯗꯕ ꯃꯌꯥꯝꯁꯨ ꯌꯥꯎꯏ, ꯍꯥꯏꯕꯗꯤ ꯌꯥꯗꯕ, ꯅꯣꯡꯃꯩ ꯆꯤꯡꯗꯣꯟꯗ ꯂꯩꯕꯅꯤꯅ, ꯅꯣꯡꯃꯩ ꯃꯇꯣꯟꯗ ꯂꯩꯕꯅꯤꯅ, ꯁꯨꯝꯕ ꯃꯌꯥꯝꯁꯨ ꯂꯩꯔꯤ꯫ ꯑꯗꯨꯅꯅꯤ, ꯑꯗꯣ ꯏꯔꯥꯡꯁꯦ ꯂꯩꯇ꯭ꯔꯦ ꯍꯥꯏꯔꯤꯅꯦꯅ ꯃꯥꯏ ꯅꯨꯄꯥꯁꯤꯅ ꯍꯥꯏꯕꯅꯤ꯫ ꯑꯗꯨꯗ ꯃꯥꯏ ꯅꯨꯄꯤꯁꯤꯅ, "ꯂꯩꯔꯝꯃꯔꯣꯏ, ꯂꯩꯔꯝꯃꯔꯣꯏ, ꯅꯣꯡꯃꯗ ꯑꯍꯨꯝ ꯃꯔꯤꯗꯒꯤ ꯍꯦꯟꯅ ꯁꯤꯗ꯭ꯔꯦꯗꯥꯅ"꯫ ꯑꯁꯤꯕꯒꯁꯤ ꯌꯥꯝ ꯂꯥꯏꯅ ꯈꯜꯂꯛꯄꯒꯤ ꯐꯤꯕꯝꯗ ꯂꯥꯛꯄꯒꯤ ꯄꯣꯠꯇꯨꯅꯤ꯫ ꯌꯥꯝ ꯐꯖꯕ, ꯁꯤꯁꯨ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯁꯟꯗꯦ ꯁ꯭ꯄꯣꯏꯂꯔ ꯍꯥꯏꯅ, ꯁꯟꯗꯦ ꯁ꯭ꯄꯣꯏꯂꯔꯁꯤꯗ ꯌꯦꯡꯁꯤ, ꯃꯥꯅ ꯀꯩꯅꯣ ꯍꯥꯏ ꯀꯥꯟꯁꯤꯗ ꯁꯥꯎꯔꯒ ꯍꯥꯏꯕꯅꯤ, "The relevant documents are in his custody." ꯃꯔꯤ ꯂꯩꯅꯕ ꯑꯩꯈꯣꯏ ꯆꯦ ꯆꯥꯡꯁꯤꯡꯗꯣ ꯃꯥꯏ ꯀꯁꯇꯗꯤ ꯂꯩꯔꯕꯅꯤ꯫ "Go and collect it", ꯆꯠꯂꯣ ꯑꯗꯨꯒ ꯄꯨꯔꯛꯑꯣ, "before he receives its termination notice" ꯍꯥꯏꯅ꯫ ꯑꯗꯣ ꯃꯥꯒꯤ ꯇꯔꯃꯤꯅꯦꯁꯟ ꯅꯣꯇꯤꯁ ꯊꯣꯛꯇ꯭ꯔꯤꯉꯩꯗꯅꯦ, ꯃꯥ ꯆꯦ ꯆꯥꯡ ꯔꯤꯂꯤꯚꯦꯟ ꯗꯣꯀꯨꯃꯦꯟ ꯃꯌꯥꯝ ꯂꯩꯁꯤꯗꯣ ꯄꯨꯔꯛꯑꯣ ꯍꯥꯏꯁꯨꯗꯅ ꯃꯥꯒꯤ ꯁꯤꯐꯥꯏꯁꯤꯗ ꯍꯥꯏꯕꯅꯤ꯫ ꯑꯗꯨꯅ ꯃꯅꯨꯡꯗ ꯐꯨꯝꯃꯒ ꯑꯃ ꯂꯩꯔꯤ, ꯀꯔꯝꯕꯒꯤ ꯇꯔꯃꯤꯅꯦꯁꯟ ꯑꯣꯏꯗꯣꯏꯅꯣ, ꯑꯗꯨ ꯑꯆꯧ ꯑꯁꯥꯡꯁꯤꯡꯅ ꯍꯦꯛꯇ ꯇꯧꯕ ꯄꯣꯠꯇꯨꯔꯥ, ꯑꯗꯨꯅ ꯑꯁꯨꯛ ꯏꯁꯨꯗꯨꯔꯥ ꯍꯥꯏꯕꯁꯤꯃ ꯈꯤꯇꯪ ꯑꯩꯈꯣꯏꯁꯨ ꯆꯃꯝꯅꯕ ꯐꯥꯎꯋꯦ꯫ ꯑꯗꯨꯅ ꯃꯔꯤ ꯂꯩꯅꯕ ꯆꯦ ꯆꯥꯡꯁꯤꯡꯗꯣ ꯃꯉꯣꯟꯗ ꯂꯣꯏ ꯂꯩꯔꯕꯅꯤ, ꯆꯠꯂꯣ ꯑꯗꯨꯒ ꯂꯧꯔꯨ ꯆꯠꯂꯣ, ꯅꯠꯇ꯭ꯔꯗꯤ ꯃꯥ ꯑꯩꯈꯣꯏ ꯇꯔꯃꯤꯅꯦꯁꯟ ꯑꯣꯔꯗꯔ ꯐꯪꯂꯤꯉꯩꯗ ꯇꯔꯃꯤꯅꯦꯁꯟ ꯇꯧꯔꯛꯄ ꯌꯥꯏ ꯍꯥꯏꯅ ꯐꯣꯡꯗꯣꯛꯎ ꯍꯥꯏꯕꯅꯤ꯫ ꯑꯗꯨꯅ ꯃꯅꯨꯡꯗ ꯏꯆꯦꯜ ꯑꯃ ꯐꯨꯝꯃꯒ ꯆꯠꯂꯤ, ꯃꯗꯨꯃ ꯑꯩꯅ ꯑꯥꯏꯗꯤꯌꯥ ꯂꯥꯝꯕ ꯐꯪꯗ꯭ꯔꯦ ꯀꯔꯤ ꯃꯇꯥꯡꯅꯣ ꯍꯥꯏꯕꯗꯨꯃ꯫ ꯑꯗꯨꯅ ꯑꯩꯈꯣꯏ ꯍꯧꯖꯤꯛ ꯂꯩꯔꯤꯕ ꯏꯁꯨꯁꯤꯗꯔ ꯅꯠꯇ꯭ꯔꯒ ꯑꯇꯣꯞꯄ ꯄꯔꯁꯅꯦꯜ ꯅꯠꯇ꯭ꯔꯒꯅ ꯑꯩꯈꯣꯏ ꯀꯔꯤꯒꯨꯝꯕ ꯋꯥꯔꯤ ꯑꯃ ꯂꯩꯕ꯭ꯔꯥ, ꯃꯗꯨꯃꯗꯤ ꯆꯞ ꯆꯥꯕ ꯈꯪꯗ꯭ꯔꯦ꯫ ꯑꯗꯨꯒ ꯑꯉꯝ ꯑꯊꯧꯁꯤꯡꯅ ꯇꯧꯕ ꯉꯝꯕꯒꯤ ꯃꯇꯥꯡꯗꯨꯔ ꯐꯣꯡꯗꯣꯛꯏꯁꯦ ꯑꯗꯨꯝ ꯑꯣꯏꯔꯝꯕꯁꯨ ꯌꯥꯏꯅ ꯈꯜꯂꯤ꯫ ꯑꯗꯨꯅ ꯑꯩꯈꯣꯏ ꯉꯁꯤꯒꯤꯗꯤ ꯑꯗꯨꯝꯕ ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯣꯏꯔꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ Welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration.